ꯁꯤꯒꯤ ꯑꯩꯈꯣꯏ ꯒꯥꯔꯤ ꯃꯌꯥꯝꯒꯤ ꯊꯧꯔꯤꯕ, ꯑꯉꯥꯡ ꯄꯨꯔꯤꯕ ꯈꯣꯠꯂꯤꯕ, ꯑꯩꯈꯣꯏꯒꯤ ꯀꯩꯅꯣ, ꯃꯤꯅꯤ ꯕꯁ ꯑꯗꯨꯒꯤ ꯃꯌꯥꯝꯁꯦ, ꯕꯁꯀꯁꯦ ꯐꯤꯠꯅꯦꯁ ꯁꯥꯔꯇꯤꯐꯤꯀꯦꯠ ꯄꯤꯒꯗꯕꯅꯦꯕ꯫ ꯒꯥꯔꯤꯁꯤ ꯃꯥꯏ ꯐꯤꯠ ꯑꯣꯏꯔꯤꯕ꯭ꯔꯥ, ꯊꯧꯕ ꯌꯥꯔꯤꯕ꯭ꯔꯥ ꯍꯥꯏꯔꯒ ꯐꯤꯠꯅꯦꯁ ꯁꯥꯔꯇꯤꯐꯤꯀꯦꯠ ꯄꯤꯒꯗꯕꯅꯤ, ꯊꯦꯠꯀꯗꯕꯅꯤ ꯐꯤꯠꯅꯦꯁ ꯁꯥꯔꯇꯤꯐꯤꯀꯦꯠꯇꯣ꯫ ꯐꯤꯠꯅꯦꯁ ꯁꯥꯔꯇꯤꯐꯤꯀꯦꯠꯁꯨ ꯌꯥꯎꯗꯕ ꯒꯥꯔꯤ ꯃꯌꯥꯝ ꯂꯣꯏ ꯊꯧꯔꯦ, ꯂꯝꯕꯤꯗꯗꯤ ꯑꯦꯛꯁꯤꯗꯦꯟ ꯊꯣꯛꯑꯦ, ꯒꯥꯔꯤ ꯇꯌꯥꯔ ꯄꯣꯛꯈꯥꯏꯔꯦ, ꯑꯗꯒꯤ ꯆꯦꯁꯤꯁ ꯇꯦꯛꯑꯦ, ꯇꯣꯡꯉꯤ ꯃꯌꯥꯝꯗꯨꯗꯤ ꯑꯩꯈꯣꯏ ꯑꯋꯥꯕ ꯇꯥꯔꯦꯕ꯫ ꯑꯗꯨ ꯀꯩꯅꯣ, ꯐꯤꯠꯅꯦꯁ ꯁꯥꯔꯇꯤꯐꯤꯀꯦꯠꯇꯣ ꯄꯤꯕꯒꯤ ꯍꯩꯅꯕꯤ ꯑꯃꯠꯇ ꯂꯩꯇꯦ ꯑꯩꯈꯣꯏꯗ, ꯂꯩꯇꯦꯕ꯫ ꯑꯉꯥꯡ ꯄꯨꯔꯤꯕ ꯑꯩꯈꯣꯏꯒꯤ ꯁ꯭ꯀꯨꯜ ꯚꯦꯟ ꯃꯌꯥꯝꯁꯤꯗ ꯑꯉꯥꯡ ꯃꯌꯥꯝꯗꯨꯕꯨ ꯉꯥꯅꯝꯅ ꯑꯩꯈꯣꯏ ꯄꯨꯔꯒ ꯑꯉꯥꯡꯁꯤꯗ ꯆꯠꯂꯦꯕ꯫ ꯊꯧꯔꯤꯕꯗꯨꯁꯨ ꯆꯍꯤ 18 ꯁꯨꯗꯕ ꯊꯧꯕ ꯌꯥꯎꯈꯠꯂꯛꯑꯦ꯫ ꯀꯅꯥꯒꯤ ꯃꯃꯥꯡꯗ? ꯂꯩꯉꯥꯛꯀꯤ ꯃꯃꯥꯡꯗ, ꯇ꯭ꯔꯥꯐꯤꯛ ꯄꯨꯂꯤꯁꯀꯤ ꯃꯃꯥꯡꯗ, ꯑꯩꯈꯣꯏ ꯃꯌꯥꯝ ꯃꯃꯥꯡꯗꯅꯦꯕ꯫ "ꯍꯦ ꯏꯕꯨꯡꯉꯣ, ꯅꯪ ꯌꯥꯔꯣꯏ, ꯅꯪ ꯆꯍꯤ ꯁꯨꯗ꯭ꯔꯤ ꯃꯥꯜꯂꯦ꯫ ꯀꯔꯤꯒꯤꯅꯣ ꯅꯪꯅ ꯃꯤꯒꯤ ꯚꯥꯟ ꯑꯃꯗ ꯇꯣꯡꯗꯧꯕ ꯀꯦꯄꯥꯁꯤꯇꯤꯒꯤ ꯅꯪꯅ ꯑꯉꯥꯡ 20ꯃꯨꯛ ꯍꯥꯞꯆꯤꯜꯂ ꯄꯨꯔꯤꯁꯤ ꯀꯔꯤꯒꯤꯅꯣ?" ꯁꯤ ꯁꯐꯣꯀꯦꯁꯟ ꯇꯧꯗꯅ ꯏꯝꯐꯥꯜ ꯏꯁꯇ ꯁꯣꯔ ꯐꯨꯟꯗꯅ ꯑꯉꯥꯡ ꯃꯃꯥꯡ ꯆꯍꯤ ꯑꯃ, ꯃꯃꯥꯡ ꯑꯅꯤꯒꯤ ꯃꯃꯥꯡꯗ ꯁꯐꯣꯀꯦꯁꯟ ꯁꯣꯔ ꯐꯨꯟꯗꯅ ꯗꯥꯛꯇꯔ ꯌꯧꯈ꯭ꯔꯕꯅꯦꯕ꯫ ꯁꯤ ꯌꯦꯡꯉꯣꯕ꯫ ꯁꯤ ꯀꯔꯤꯅꯣ? ꯁꯤ ꯑꯩꯈꯣꯏꯒꯤ ꯂꯩꯉꯥꯛꯁꯤꯒꯤ transport department, motor vehicle department, department ꯂꯣꯏ ꯂꯩꯔꯤꯅꯦꯕ꯫ ꯏꯁꯤꯡꯒꯤ ꯌꯥꯔ ꯋꯥꯇꯔ ꯔꯤꯁꯣꯔꯁ ꯗꯤꯄꯥꯔꯠꯃꯦꯟ, ꯃꯥꯏꯅꯔ ꯂꯣꯏꯅꯃꯛ ꯑꯩꯈꯣꯏ ꯗꯤꯄꯥꯔꯠꯃꯦꯟ ꯂꯩꯔꯤꯕ꯫ ꯑꯦꯅꯤꯃꯦꯜ ꯑꯦꯟ ꯍꯁꯕꯦꯟꯗꯔꯤ ꯀꯥꯏꯅ ꯂꯩ, ꯚꯦꯇꯦꯅꯔꯤꯒꯤ ꯂꯩꯔꯤꯕ꯫ ꯆꯍꯤ 5-5 ꯈꯨꯗꯤꯡꯒꯤ ꯑꯩꯈꯣꯏꯒꯤ ꯌꯨꯝꯀꯣꯛ ꯊꯤꯕ ꯑꯗꯨꯃꯥꯏꯅ ꯁꯥ ꯁꯟ ꯊꯤꯒꯗꯕꯅꯤ, ꯊꯤꯗꯅ ꯂꯩꯔꯤꯕ꯫ ꯂꯣꯏꯔꯕ ꯂꯩꯕꯥꯛ ꯑꯃꯅꯤ ꯃꯤ, ꯂꯣꯏꯔꯕ ꯂꯩꯕꯥꯛꯁꯤꯡꯁꯤꯗ ꯑꯩꯈꯣꯏ ꯃꯄꯨꯅꯦꯅ ꯂꯩꯔꯤꯕ ꯃꯤꯌꯥꯝꯒꯤ ꯃꯤꯍꯨꯠ ꯑꯣꯏꯔꯤꯕ ꯃꯌꯥꯝ ꯄꯨꯝꯅꯃꯛꯁꯦ ꯊꯦꯛꯀ ꯊꯦꯛ ꯅꯧꯒ ꯅꯧ ꯖꯒꯣꯏ ꯁꯥꯗꯅ ꯂꯩꯔꯤꯕ ꯃꯌꯥꯝꯁꯦ ꯃꯣꯏꯒꯤ ꯃꯃꯥꯡꯗꯅꯦꯕ ꯊꯣꯛꯏꯁꯦ꯫ ꯑꯗꯣ ꯉꯔꯥꯡꯗꯣ ꯌꯥꯝ ꯁꯥꯊꯤꯅ ꯅꯨꯡꯉꯥꯏꯇꯦ꯫ ꯑꯩꯈꯣꯏꯅ ꯄꯥꯎꯆꯦꯒꯤ ꯊꯕꯛꯀ ꯇꯧꯔꯨꯔꯕꯅꯤꯅ ꯄꯥꯎ ꯍꯦꯛ ꯇꯥꯔꯦꯗꯣ꯫ ꯑꯗꯨꯒ ꯃꯆꯥꯗꯨꯒ ꯃꯃꯥꯗꯨꯒ ꯌꯦꯡꯉꯨ, ꯃꯆꯥꯗꯨ ꯃꯌꯥ ꯅꯥꯔꯦꯅ ꯇꯧꯕꯗꯒꯤ ꯃꯃꯥ ꯃꯆꯥ ꯌꯦꯡꯖꯔꯨꯔꯤ ꯂꯥꯛꯏꯅꯦꯕ꯫ ꯑꯗꯩꯗꯤ ꯑꯗꯨꯒꯤ ꯇ꯭ꯔꯟ ꯂꯩꯐꯝꯗꯨꯗ ꯇ꯭ꯔꯥꯐꯤꯛ ꯄꯨꯂꯤꯁ ꯊꯝꯕꯤꯗꯅ ꯁꯥꯏꯟ ꯇꯧꯗꯅ "ꯅꯪ ꯉꯥꯏꯈꯣ, ꯆꯠꯈꯤꯅꯨ, ꯁꯤ ꯂꯥꯛꯈꯣ" ꯍꯥꯏꯕ ꯅꯠꯇꯕꯤꯗ, "ꯅꯣꯏ ꯁꯤꯖꯔꯣꯅ" ꯊꯝꯕꯒ ꯆꯞ ꯃꯥꯟꯅꯩ ꯃꯤ꯫ ꯑꯗꯣ ꯒꯥꯔꯤ ꯊꯧꯔꯤꯕ ꯃꯌꯥꯝ ꯄꯨꯝꯅꯃꯛꯁꯨ ꯂꯥꯏꯁꯦꯟꯁ ꯄꯥꯏꯕꯤꯌꯨ, ꯒꯥꯔꯤꯒꯤ ꯗ꯭ꯔꯥꯏꯚꯤꯡ ꯂꯥꯏꯁꯦꯟꯁ ꯀꯣ, ꯒꯥꯔꯤꯒꯤ ꯅꯝꯕꯔ ꯄ꯭ꯂꯦꯠ ꯐꯖꯅ ꯍꯥꯞꯄꯤꯌꯨ, ꯒꯥꯔꯤꯒꯤ ꯇꯦꯛꯁ ꯐꯖꯅ ꯊꯤꯕꯤꯌꯨ, ꯑꯗꯒꯤ ꯑꯩꯈꯣꯏꯒꯤ ꯑꯩꯒꯤ ꯁꯤ ꯂꯤꯃꯤꯠ, ꯑꯩꯈꯣꯏ ꯁ꯭ꯄꯤꯗ ꯀꯌꯥꯝ ꯊꯧꯒꯗꯕꯅꯣ, ꯕ꯭ꯂꯥꯏꯟ ꯀꯣꯔꯅꯔ, ꯌꯨ ꯇꯔꯟ, ꯁꯤ ꯀꯩꯗꯧꯕꯅꯣ ꯇꯧꯕꯤꯌꯨ꯫ ꯂꯩꯉꯥꯛꯀꯤ ꯃꯥꯏꯀꯩꯗꯒꯤꯁꯨ ꯐꯖꯅ ꯃꯁꯤ ꯌꯦꯡꯁꯤꯟꯕꯤꯌꯨ꯫ ꯑꯗꯨꯒ ꯑꯩꯈꯣꯏ ꯄꯥꯔꯀꯤꯡꯒꯁꯦ ꯇꯧꯗ ꯈꯣꯠꯇ ꯇꯧꯕꯤꯌꯨ, ꯐꯖꯅ ꯊꯝꯕꯤꯌꯣꯕ꯫ ꯃꯃꯤꯡꯗꯤ ꯂꯩꯉꯥꯛ ꯄꯥꯏꯕꯤ ꯅꯨꯡꯉꯥꯏ꯫ ꯅꯣꯏꯗꯤ ꯅꯨꯡꯉꯥꯏꯈꯤꯕ ꯌꯥꯏ꯫ ꯂꯩꯉꯥꯛ ꯄꯥꯏꯔꯝꯕ ꯃꯌꯥꯝꯗꯣ ꯃꯣꯏꯗꯤ ꯅꯨꯡꯉꯥꯏꯈꯤꯕ ꯌꯥꯏꯑꯕ꯫ ꯑꯗꯣ ꯅꯥꯔꯤꯕꯥꯛꯅ ꯀꯞꯄꯒ ꯅꯥꯔꯤꯕꯥꯛꯀꯤ ꯃꯌꯥꯝ ꯑꯃ ꯂꯩꯔꯒ ꯅꯣꯏꯅ ꯅꯨꯡꯉꯥꯏꯅ ꯂꯩꯕ ꯍꯤꯡꯕꯗꯨꯗꯤ ꯃꯤꯑꯣꯏꯕ ꯅꯠꯇꯦ꯫ ꯂꯨꯆꯤꯡꯕ ꯍꯥꯏꯕꯁꯤꯗꯤ ꯃꯌꯥꯝꯕꯨ ꯆꯤꯡꯉꯒ ꯄꯨꯒꯗꯕꯅꯤ꯫ ꯂꯨꯆꯤꯡꯕꯅ ꯑꯐꯕ ꯑꯣꯏꯔꯒꯅ ꯁꯥꯟꯇꯤ ꯑꯣꯏꯍꯟꯒꯗꯕꯅꯤ꯫ ꯂꯨꯆꯤꯡꯕ ꯑꯣꯏꯔꯝꯕ ꯈꯔꯅ ꯑꯋꯥꯡꯕ ꯗꯣꯂꯥꯟ ꯃꯊꯪ ꯃꯊꯪ ꯂꯩꯔ ꯀꯥꯔꯒ ꯊꯧꯔꯀꯥꯟꯗ ꯅꯨꯡꯉꯥꯏꯅ ꯆꯠꯂꯒꯅ ꯂꯩꯕꯥꯛ ꯅꯨꯡꯉꯥꯏꯔꯦ ꯍꯥꯏꯕ ꯌꯥꯔꯣꯏꯀꯣ꯫ ꯁꯤꯃꯇꯪꯗꯤ ꯅꯣꯏ ꯈꯟꯕꯤꯌꯨꯀꯣ꯫ ꯅꯨꯡꯁꯤꯡꯅ ꯊꯝꯕꯤꯌꯨ꯫ ꯑꯩ ꯍꯥꯏꯕꯁꯤꯅ ꯃꯥꯡ ꯊꯥꯕꯤꯒꯅꯨ꯫ ꯑꯩꯈꯣꯏ ꯍꯥꯏꯕꯁꯦ ꯃꯌꯥꯝꯁꯤꯅ ꯑꯩꯈꯣꯏꯒꯤ ꯄꯨꯜꯂꯒ ꯑꯩꯈꯣꯏ ꯆꯠꯃꯤꯟꯅꯁꯤ ꯍꯥꯏꯕꯅꯤ꯫ ꯑꯗꯣ ꯉꯔꯥꯡꯒꯤ ꯑꯦꯛꯁꯤꯗꯦꯟꯗꯣ ꯊꯣꯛꯇꯕ, ꯃꯇꯨꯡꯗꯁꯨ ꯇꯧꯗꯕ ꯑꯣꯏꯁꯅꯨ꯫ ꯑꯗꯨꯅ ꯑꯩꯈꯣꯏꯒꯤ ꯇ꯭ꯔꯥꯐꯤꯛ ꯄꯨꯂꯤꯁꯇꯁꯨ ꯂꯧꯈꯠꯄꯤꯌꯨ꯫ ꯁꯥꯏꯂꯦꯟꯁꯔ ꯄꯥꯏꯞ ꯂꯧꯊꯣꯛꯑꯒ ꯁꯤꯜꯂꯀꯥꯟꯗ ꯊꯣꯛ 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 ꯇꯧꯔꯤꯕ, ꯑꯗꯒꯤ ꯒꯥꯔꯤ ꯑꯩꯈꯣꯏꯒꯤ ꯕꯁ ꯃꯌꯥꯝꯗ ꯑꯩꯈꯣꯏ ꯖꯪꯒꯜꯗ ꯁꯃꯨ ꯂꯩꯐ꯭ꯔꯥ ꯇꯥꯟꯒꯗꯕ ꯒ꯭ꯌꯥꯁ ꯍꯣꯔꯣꯟꯗꯨ ꯈꯣꯡꯉꯤꯅꯦ꯫ ꯑꯩꯒꯤ ꯀꯪꯂꯩꯄꯥꯛꯀꯤ ꯃꯩꯔꯥꯁꯦ ꯑꯩ ꯀꯩꯅꯣꯗ ꯀꯩꯁꯥꯝꯄꯥꯠ ꯖꯪꯁꯟꯗ ꯂꯩꯕꯅꯦꯕ꯫ ꯄꯦꯗꯦ, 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 ꯑꯁ, ꯀ ꯂꯨꯖꯅꯤ꯫ ꯍꯦꯛ ꯑꯗꯨꯋꯥꯏ ꯂꯩꯕ ꯑꯉꯥꯡ ꯈꯣꯡꯉꯦꯕ꯫ ꯑꯗꯣ ꯇ꯭ꯔꯥꯐꯤꯛ ꯄꯨꯂꯤꯁꯀꯤ ꯃꯃꯥꯡꯗꯅꯤ꯫ ꯅꯪ ꯀꯔꯤꯒꯤꯗꯃꯛ ꯈꯣꯡꯉꯤꯅꯣ ꯍꯥꯏꯕ ꯂꯩꯇꯦ꯫ ꯀꯩꯁꯥꯝꯄꯥꯠꯀꯤ ꯊꯣꯡꯁꯦ ꯑꯁꯤꯒꯤ ꯅꯥꯀꯟ ꯅꯥꯀꯟꯗ ꯂꯩꯔꯕ ꯑꯩꯈꯣꯏꯒꯤ ꯈꯣꯡ ꯂꯝꯕꯤꯗꯣ ꯑꯅꯤꯃꯛ ꯆꯠꯄ ꯐꯪꯗ꯭ꯔꯦ꯫ ꯃꯈꯥ ꯊꯪꯕ ꯈꯣꯡ ꯂꯝꯕꯤꯗꯨꯅ ꯏꯁꯤꯡ ꯊꯨꯝꯗꯅ ꯂꯣꯏꯅ ꯈꯣꯡꯕꯥꯟ ꯂꯩꯈ꯭ꯔꯦ꯫ ꯑꯋꯥꯡ ꯊꯪꯕꯗꯨꯅ ꯑꯩꯈꯣꯏꯒꯤ ꯍꯦꯛ ꯀꯥꯈꯠꯐꯝꯗꯨꯅ ꯄꯨꯂꯤꯁꯀꯤ ꯕꯦꯔꯤꯀꯦꯠꯇꯣ ꯈꯥꯖꯤꯜꯂꯒ ꯉꯥꯛ ꯁꯦꯟꯕꯩꯅ ꯆꯠꯇ꯭ꯔꯦ꯫ ꯇ꯭ꯔꯥꯐꯤꯛ ꯖꯥꯝ ꯊꯣꯛꯑꯦ꯫ ꯑꯗꯨ ꯈꯣꯡ ꯂꯝꯕꯤ ꯑꯉꯥꯡꯅ ꯁꯨꯝ ꯁ꯭ꯀꯨꯜ ꯀꯥꯔꯛꯄ ꯃꯌꯥꯝꯗꯣ ꯑꯗꯨꯒꯤ ꯃꯌꯥꯝꯗꯣ ꯋꯥꯔꯦ꯫ ꯈꯣꯡꯅ ꯆꯠꯄ ꯒꯥꯔꯤ ꯇꯣꯡꯕ ꯉꯝꯖꯗꯕ ꯂꯥꯏꯔꯕ ꯃꯌꯥꯝꯗꯤꯅꯦ ꯂꯝꯕꯤꯗ ꯃꯣꯡꯐꯝ ꯑꯣꯏꯗꯣꯔꯦꯕ꯫ ꯁꯤ ꯀꯅꯥꯒꯤ ꯃꯃꯥꯡꯗꯅꯣ? ꯂꯩꯉꯥꯛꯀꯤ ꯃꯃꯥꯡꯗꯅꯤ꯫ ꯃꯅꯤꯄꯨꯔ ꯒꯚꯔꯅꯔꯒꯤ ꯃꯃꯥꯡꯗ, ꯆꯤꯐ ꯁꯦꯀ꯭ꯔꯦꯇꯔꯤꯒꯤ ꯃꯃꯥꯡꯗ, ꯁꯦꯀ꯭ꯔꯦꯇꯔꯤ ꯃꯔꯤ ꯃꯔꯤ ꯃꯃꯥꯡꯗꯅꯦꯕ꯫ ꯁꯤ ꯀꯩꯁꯥꯝꯄꯥꯠ ꯖꯪꯁꯟ ꯍꯥꯏꯁꯦ ꯌꯥꯝ ꯂꯩꯇꯦꯗꯅ꯫ ꯀꯩꯁꯥꯝꯄꯥꯠ ꯖꯪꯁꯟ ꯍꯥꯏꯔꯒ ꯃꯤꯁꯦ꯫ ꯑꯗꯣ ꯀꯩꯁꯥꯝꯄꯥꯠ ꯖꯪꯁꯟꯒꯤ ꯑꯩꯈꯣꯏꯒꯤ ꯈꯣꯡ ꯂꯝꯕꯤ, ꯐꯨꯠꯄꯥꯠ ꯑꯅꯤꯐꯥꯎ ꯆꯠꯄ ꯉꯝꯗ꯭ꯔꯦ꯫ ꯑꯗꯩ ꯑꯃꯅ ꯈꯣꯡꯕꯥꯜ ꯑꯣꯜꯂꯦ, ꯑꯃꯅ ꯁꯦꯀ꯭ꯌꯨꯔꯤꯇꯤ ꯕꯦꯔꯦꯛ ꯈꯥꯖꯤꯜꯂꯒ ꯂꯩꯔꯦ꯫ ꯅꯣꯏ ꯆꯠꯀꯦ ꯆꯠꯂꯣ, ꯑꯩꯈꯣꯏꯅ ꯉꯥꯛꯏꯅꯦ ꯂꯩꯔꯦꯕ꯫ ꯁꯤ ꯌꯦꯡꯉꯣ꯫ ꯂꯩꯉꯥꯛ, PR ꯂꯩꯉꯥꯛꯀꯤ ꯑꯣꯏꯔꯁꯅꯨ, ꯑꯗꯒꯤ ꯑꯩꯈꯣꯏꯒꯤ ꯄꯣꯄꯨꯂꯔ ꯃꯤꯅꯤꯁꯇ꯭ꯔꯤ ꯑꯣꯏꯔꯁꯅꯨ, ꯃꯣꯏꯅ ꯑꯃꯠꯇ ꯑꯩꯈꯣꯏꯒꯤ ꯅꯤꯌꯣꯝ ꯆꯨꯝꯅ ꯃꯥꯒꯤ ꯃꯥꯒꯤ ꯗꯤꯄꯥꯔꯠꯃꯦꯟꯅ ꯄꯥꯏꯔꯤꯕ ꯑꯗꯨꯅ ꯐꯪꯁꯟ ꯐꯪꯁꯅꯔꯤ ꯐꯖꯅ ꯆꯨꯝꯅ ꯍꯣꯠꯅꯔꯝꯗꯦ꯫ ꯑꯗꯨꯅ ꯑꯗꯨ ꯈꯨꯗꯝ ꯍꯥꯏꯕꯕꯨ ꯂꯝ ꯈꯣꯞꯆꯤꯜꯂꯒ, ꯐꯨꯠꯄꯥꯠ ꯈꯣꯞꯆꯤꯜꯂꯒ ꯁꯥꯔꯝꯕ ꯃꯌꯥꯝ ꯄꯨꯝꯅꯃꯛꯇꯣ ꯄꯣꯄꯨꯂꯔ ꯃꯤꯅꯤꯁꯇ꯭ꯔꯤ ꯑꯣꯏꯔꯤꯉꯩ ꯃꯇꯝꯗꯗꯤ ꯇꯨꯃꯤꯟꯅ ꯌꯦꯡꯗꯅ ꯂꯩꯔꯝꯃꯤ꯫ ꯍꯧꯖꯤꯛ PR ꯂꯥꯛꯄ ꯃꯇꯝꯗꯗꯤ ꯁꯔꯀꯥꯔ ꯂꯩꯔꯤ, ꯁꯥꯁꯟ ꯂꯩꯔꯤ, ꯑꯥꯏꯟ ꯆꯠꯄ ꯂꯩꯕꯥꯛꯅ ꯇꯥꯛꯇꯅ ꯂꯧꯊꯣꯔꯛꯑꯦ꯫ DC ꯃꯌꯥꯝꯁꯨ ꯃꯥꯒꯤ ꯃꯊꯧ ꯃꯉꯝꯗꯣ ꯃꯁꯛ ꯈꯪꯅ ꯂꯥꯎꯅ ꯆꯠꯇꯅ ꯃꯣꯏꯅ ꯀꯣꯔꯒ ꯁꯤꯗꯣꯔꯛꯑꯦ꯫ ꯁꯥꯟꯅꯔꯤꯕ ꯂꯤꯂꯥꯅ ꯀꯥꯏꯗ ꯑꯩꯈꯣꯏ ꯃꯤꯌꯥꯝ ꯃꯃꯥꯡꯗ ꯁꯥꯟꯅꯔꯤꯕ? ꯅꯣꯛꯅꯤꯡꯗ꯭ꯔꯣ? ꯃꯤꯌꯥꯝꯁꯨ ꯀꯃꯣꯗꯤꯇꯤꯔꯣ, ꯄꯣꯠ ꯂꯩꯕ ꯌꯥꯕ ꯄꯣꯠꯂꯣ, ꯂꯂꯣꯟ ꯄꯣꯠꯂꯣ? ꯑꯗꯨ ꯃꯤꯌꯥꯝꯁꯨ ꯈꯪꯕꯤꯌꯣꯕ꯫ ꯑꯗꯨ ꯉꯍꯥꯟꯅ ꯑꯦꯟꯀ꯭ꯔꯣꯆꯔ ꯃꯌꯥꯝ ꯇꯛꯈꯥꯏꯕꯗꯨꯗꯤ ꯄꯣꯄꯨꯂꯔ ꯃꯤꯅꯤꯁꯇ꯭ꯔꯤꯗꯒꯤ ꯇꯛꯈꯥꯏꯕ ꯌꯥꯏꯅ꯫ ꯑꯗꯨ ꯃꯇꯝꯗꯨꯗ ꯀꯨꯏꯅ ꯌꯦꯡ ꯂꯩꯔꯒ ꯉꯁꯤꯅ ꯀꯔꯤꯒꯤ PR ꯂꯥꯛꯄꯁꯤ ꯑꯐꯕ ꯊꯕꯛ ꯇꯧꯔꯛꯏꯀꯣ? ꯌꯦꯡꯉꯨ, ꯈꯦꯠꯅꯕ ꯑꯅꯤꯁꯤ ꯌꯦꯡꯉꯨꯕ꯫ ꯂꯩꯉꯥꯛꯇꯤ ꯂꯩꯉꯥꯛ ꯑꯃ PR president rule ꯍꯥꯏꯕꯅꯤꯀꯣ, ꯗꯥꯏꯔꯦꯛ ꯄ꯭ꯔꯁꯤꯗꯦꯟꯒꯤ ꯔꯨꯜ ꯍꯥꯏꯕꯅꯤ꯫ ꯑꯗ ꯂꯩꯉꯥꯛꯇꯤ ꯂꯩꯉꯥꯛꯅꯦꯕ, ꯃꯁꯤ ꯑꯃꯃꯝꯅꯦꯕ꯫ ꯑꯗꯨ ꯌꯦꯡꯕꯤꯌꯣꯕ꯫ ꯄꯣꯄꯨꯂꯔ ꯒꯚꯔꯟꯃꯦꯟ ꯂꯩꯔꯤꯉꯩꯗ ꯌꯥꯝ ꯁꯣꯜꯂꯝꯃꯦ ꯑꯗꯨꯗꯤ꯫ ꯃꯣꯏ ꯏꯟꯀ꯭ꯔꯣꯆꯔ ꯇꯛꯈꯥꯏꯕ ꯉꯝꯃꯛꯇ꯭ꯔꯦꯕ꯫ ꯂꯝꯕꯤ ꯈꯣꯞꯆꯜꯂꯤꯕ ꯍꯟꯅ ꯌꯦꯡꯉꯝꯗ꯭ꯔꯦꯕ꯫ ꯁꯤꯗꯤ ꯌꯦꯡꯕꯤꯌꯣꯕ꯫ ꯑꯗꯨ ꯏꯀꯥꯏꯗ꯭ꯔꯥ ꯃꯇꯝꯗꯨꯒꯤ ꯑꯣꯏꯔꯤꯕ ꯃꯟꯇ꯭ꯔꯤ ꯃꯟꯗꯣꯟ ꯃꯌꯥꯝꯗꯣ? ꯏꯀꯥꯏꯔꯦ, ꯅꯣꯏ ꯃꯌꯥꯝ ꯏꯀꯥꯏꯔꯦ꯫ ꯑꯗꯨꯅ ꯍꯌꯦꯡ ꯚꯣꯠꯀꯤ ꯃꯇꯝꯗꯗꯤ ꯚꯣꯠꯀꯤ ꯚꯤꯈꯥ ꯅꯤꯖꯔꯤ, ꯃꯤꯌꯥꯝꯒꯤ ꯄꯥꯎꯈꯨꯜ ꯑꯣꯏꯕꯤꯌꯨ ꯀꯥꯏꯅ ꯅꯈꯨꯠꯀ ꯍꯥꯏ ꯇꯧꯔ ꯈꯣꯏꯔꯝꯃꯒ ꯂꯥꯛꯀꯅꯨꯀꯣ ꯅꯣꯏ꯫ ꯅꯪ ꯅꯁꯛꯁꯨ ꯈꯪꯉꯤ, ꯅꯃꯤꯡꯁꯨ ꯈꯪꯉꯤ, ꯑꯃꯗꯨꯁꯨ ꯈꯪꯉꯤ ꯀꯥꯏꯅ ꯍꯥꯏꯕꯗꯣ ꯃꯌꯥꯝꯅ ꯍꯥꯏꯅꯕꯗꯨ ꯑꯣꯏꯔꯛꯑꯕꯅꯦꯕ꯫ ꯑꯗꯨꯅꯅꯤ, ꯑꯗꯨꯅ ꯑꯦꯛꯁꯤꯗꯦꯟꯁꯦ ꯊꯣꯛꯇꯅꯕ ꯑꯩꯈꯣꯏꯒꯤ ꯅꯥꯒꯔꯤꯛ ꯑꯣꯏꯔꯕ, ꯍꯤꯟꯗꯤꯗ ꯍꯥꯏꯔꯒ ꯑꯩꯈꯣꯏ ꯁꯤꯇꯤꯖꯟ ꯑꯣꯏꯔꯕ, ꯏꯟꯗꯤꯌꯥꯒꯤ ꯑꯣꯏꯔꯕ ꯄꯨꯝꯅꯃꯛꯅ ꯑꯩ ꯒꯥꯔꯤ ꯊꯧꯕ ꯌꯥꯔꯕ ꯆꯍꯤꯔꯥ, ꯑꯩ ꯂꯥꯏꯁꯦꯟꯁ ꯄꯥꯏꯔꯕ꯭ꯔꯥ, ꯑꯗꯒꯤ ꯁꯤ ꯇꯧꯔꯕ꯭ꯔꯥ, ꯁꯤ ꯇꯧꯔꯕ꯭ꯔꯥ ꯍꯥꯏꯅ ꯐꯖꯅ ꯇꯧꯁꯤ, ꯍꯦꯜꯃꯦꯠ ꯎꯞꯁꯤ, ꯁꯤꯗꯅꯕꯀꯣ꯫ ꯑꯩꯈꯣꯏ ꯁꯤ ꯇꯧꯒꯅꯤ ꯍꯥꯏꯅ ꯑꯗꯨꯒꯤ ꯑꯗꯨꯝ ꯇꯧꯁꯤ꯫ ꯑꯗꯨꯒ ꯃꯔꯤ ꯂꯩꯅꯕ motor vehicle department, transport department ꯃꯌꯥꯝ ꯄꯨꯝꯅꯃꯛꯅ ꯁꯤꯅꯁꯨ ꯊꯨꯒꯥꯏꯅ ꯆꯠꯂꯤ ꯃꯌꯥꯝ ꯄꯨꯝꯅꯃꯛꯁꯤꯡꯁꯦ, ꯃꯁꯤꯁꯨ ꯑꯥꯏꯟꯒꯤ ꯑꯗꯨꯝ ꯊꯕꯛ ꯂꯧꯁꯤ꯫ ꯑꯗꯨ ꯃꯌꯥꯝ ꯆꯠꯂꯤꯕ ꯂꯝꯕꯤ ꯃꯌꯥꯝꯁꯦ ꯐꯖꯅ ꯐꯍꯟꯁꯤ, ꯄꯥꯔꯀꯤꯡ ꯐꯖꯅ ꯑꯩꯈꯣꯏꯒꯤ ꯊꯝꯁꯤ, ꯑꯩꯈꯣꯏ ꯐꯖꯅ ꯃꯇꯤꯛ ꯆꯥꯅ ꯊꯝꯁꯤ, ꯌꯨ ꯇꯔꯟ, ꯇ꯭ꯔꯥꯐꯤꯛ ꯑꯥꯏꯂꯦꯟ ꯃꯌꯥꯝꯗꯣ ꯇꯧꯁꯤ꯫ ꯈ꯭ꯋꯥꯏꯗꯒꯤ ꯃꯔꯤ ꯑꯣꯏꯕ ꯀꯩꯅꯣꯗꯤ ꯑꯦꯡꯀꯔ ꯑꯩ ꯍꯥꯏꯖꯕꯗ ꯂꯝꯕꯤꯒꯤ ꯃꯦꯔꯤꯗꯤꯌꯥꯟꯗ ꯊꯦꯠꯂꯤꯕ ꯑꯩꯈꯣꯏꯒꯤ ꯄꯣꯁꯇꯔ ꯍꯣꯔꯗꯤꯡꯗꯣ ꯊꯦꯠꯄ ꯌꯥꯗꯦꯕ꯫ ꯃꯣꯏ ꯊꯦꯠꯂꯤꯅꯤꯁꯦ꯫ ꯌꯥꯗꯦꯗꯤ ꯑꯗꯨꯒꯤ ꯍꯥꯏꯗꯣꯛꯑꯒ ꯃꯤ ꯑꯗꯨ ꯊꯦꯠꯂꯒꯗꯕꯅꯦ꯫ ꯃꯗꯨ ꯌꯦꯡꯉꯤꯉꯩ ꯃꯇꯝꯗ ꯃꯤꯅ ꯑꯗꯨ ꯑꯦꯛꯁꯤꯗꯦꯟ ꯊꯣꯛꯏꯅꯦꯕ ꯁꯦ꯫ ꯑꯗꯨ ꯂꯣꯏꯅꯃꯛ ꯍꯣꯔꯗꯤꯡꯁꯤꯗ ꯁꯦ ꯊꯝꯃꯤꯕ ꯀꯩꯁꯥꯝꯄꯥꯠꯇꯒꯤ ꯍꯧꯔꯒ ꯁꯤ ꯇꯧꯔꯤꯕ ꯃꯌꯥꯝ ꯑꯁꯤꯒꯤ ꯑꯗꯨꯒꯤ ꯇꯦꯛꯁ ꯃꯣꯏ ꯀꯅꯥ ꯀꯥꯔꯤꯅꯣ? IMCꯅ ꯀꯥꯔꯤꯕ꯭ꯔꯥ? ꯀꯅꯥ PWD ꯀꯥꯔꯤꯕ꯭ꯔꯥ? ꯀꯅꯥ ꯂꯧꯔꯤ? ꯁꯤ ꯌꯦꯡꯉꯣꯕ꯫ ꯑꯁꯤ ꯀꯅꯥꯒꯤꯅꯣ? ꯃꯇꯝ ꯃꯇꯝꯗꯨꯒꯤ ꯑꯩꯈꯣꯏ ꯂꯩꯉꯥꯛ ꯆꯤꯐ ꯃꯤꯅꯤꯁꯇꯔꯒꯤ ꯃꯃꯥꯡꯗ ꯇꯧꯔꯨꯕ ꯉꯥꯛꯇꯅꯤ꯫ ꯃꯃꯥꯡꯒꯤꯅꯤꯀꯣ꯫ ꯆꯤꯐ ꯃꯤꯅꯤꯁꯇꯔ ꯑꯃꯕꯨ ꯋꯥ ꯅꯠꯇꯦꯕ꯫ ꯃꯉꯣꯟꯗ ꯃꯣꯏ ꯃꯌꯥꯝ ꯉꯥꯛꯇꯅꯦꯕ꯫ ꯍꯦꯛꯇ ꯑꯗꯨ ꯌꯦꯡꯉꯨꯅꯦ, CM ꯕꯪꯒꯂꯣꯒꯤ ꯅꯥꯀꯟ ꯊꯪꯅꯔꯤꯕ ꯑꯗꯨ ꯃꯇꯝ ꯍꯦꯗ ꯕꯣꯔꯗ ꯑꯣꯐꯤꯁꯇꯒꯤꯗꯤ ꯁꯤ ꯍꯣꯔꯗꯤꯡ ꯊꯥꯡꯒꯠꯂꯤꯕꯅꯤ ꯆꯥꯎꯅ꯫ ꯁꯦ, ꯑꯗꯨꯗꯁꯨ ꯑꯩꯈꯣꯏꯒꯤ ꯅꯨꯠ ꯄꯤꯛꯆꯔ ꯃꯥꯟꯕ ꯑꯗꯒꯤ ꯊꯦꯠꯂꯤꯅꯦꯕ ꯑꯗꯣ꯫ ꯃꯌꯥꯝ ꯄꯨꯝꯅꯃꯛꯀꯤ ꯂꯩꯔꯤꯅꯦꯕ꯫ ꯑꯁꯤ ꯑꯦꯗꯚꯔꯇꯥꯏꯁ ꯇꯧꯔꯤꯅꯦꯅ꯫ ꯁꯤ ꯀꯔꯝꯕ ꯇꯧꯒꯦ ꯌꯦꯡꯉꯨꯅꯦ ꯑꯁꯣꯝꯕ꯫ ꯏꯟꯗꯤꯌꯥꯒꯤ ꯀꯔꯝꯕ ꯁꯨꯝꯕ ꯑꯩꯈꯣꯏꯒꯤ ꯅꯦꯁꯅꯦꯜ ꯍꯥꯏꯋꯦꯗ, ꯁ꯭ꯇꯦꯠ ꯍꯥꯏꯋꯦꯗ ꯃꯃꯥꯡꯗ ꯁꯤꯒꯤ ꯍꯣꯔꯗꯤꯡꯁꯦ ꯍꯦꯛꯇ ꯍꯣꯔꯗꯤꯡ ꯌꯨꯡꯉꯒ ꯊꯦꯠꯄꯁꯦ ꯀꯥꯏ ꯂꯩꯒꯦ ꯌꯦꯡꯉꯣꯕ꯫ ꯑꯁ, ꯂꯣꯏꯔꯦ, ꯂꯣꯏꯔꯦ꯫ ꯑꯗꯨ ꯍꯣꯔꯗꯤꯡꯗꯨꯗꯁꯨ ꯃꯁꯛ ꯃꯃꯤꯡ ꯅꯥꯏꯔꯕ, ꯑꯗꯨ ꯂꯩꯉꯥꯛ ꯁꯥꯁꯟ ꯄꯥꯏꯔꯤꯕ ꯃꯌꯥꯝꯁꯨ ꯌꯥꯎꯔꯤ, ꯃꯣꯏ ꯐꯣꯇꯣ ꯌꯥꯎꯔꯤꯑꯕ꯫ ꯍꯦ, ꯑꯔꯥꯟꯕ ꯍꯣꯔꯗꯤꯡꯁꯤꯗ ꯑꯩꯒꯤ ꯐꯣꯇꯣ ꯌꯥꯎꯔ ꯊꯦꯠꯄꯗ ꯑꯩꯕꯨ ꯀꯩꯅꯣ ꯃꯤ ꯈꯪꯒꯅꯤ꯫ ꯑꯩ ꯌꯥꯔꯣꯏ ꯍꯥꯏꯌꯣ, ꯍꯥꯟꯅ ꯍꯥꯏꯌꯣꯕ꯫ ꯑꯁ, ꯑꯩ ꯐꯣꯇꯣ ꯊꯦꯠꯈ꯭ꯔꯦ, ꯌꯥꯎꯔꯦ, ꯅꯨꯡꯉꯥꯏꯔꯦ, ꯀꯦꯂꯦꯟꯗꯔꯁꯨ ꯌꯥꯎꯔꯦ, ꯁꯤꯁꯨ ꯌꯥꯎꯔꯦ꯫ ꯑꯩꯁꯦ ꯐꯥꯎꯔꯕꯅꯤ, ꯁꯨꯄꯔ ꯁ꯭ꯇꯥꯔꯒꯤ ꯇꯥꯏꯞꯇ ꯂꯩꯔꯕꯅꯤ ꯍꯥꯏꯕꯒꯤ ꯐꯤꯕꯝꯗ ꯂꯩꯔꯕ꯭ꯔꯥ ꯍꯥꯏꯕꯒꯤ ꯐꯤꯕꯝ ꯑꯃ ꯂꯥꯛꯑꯦꯕ꯫ ꯑꯗꯨꯅ ꯑꯦꯛꯁꯤꯗꯦꯟ ꯊꯣꯛꯄ, ꯁꯤꯕ ꯅꯥꯕ ꯍꯥꯏꯕꯁꯤꯗꯤ ꯑꯩꯈꯣꯏ ꯇꯝꯕ ꯉꯝꯕ ꯅꯠꯇꯦ꯫ ꯑꯩꯈꯣꯏ ꯅꯣꯡꯃꯗꯤ ꯏꯁꯥꯒꯤ ꯑꯁꯦꯡꯕ ꯌꯨꯝꯗ ꯍꯟꯒꯅꯤ, ꯇꯥꯏꯕꯪ ꯃꯄꯨꯒꯤ ꯍꯟꯒꯅꯤꯀꯣ꯫ ꯑꯗꯣ ꯑꯩꯈꯣꯏꯅ ꯍꯤꯡꯉꯤꯉꯩ ꯃꯇꯝꯗ ꯑꯩꯈꯣꯏ ꯅꯤꯌꯣꯝ ꯀꯥꯏꯗꯅ, ꯑꯥꯏꯟ ꯉꯥꯛꯅ, ꯂꯩꯕꯥꯛꯀꯤ ꯆꯠꯅꯔꯤꯕ ꯑꯥꯏꯟ ꯏꯀꯥꯏ ꯈꯨꯝꯅꯅ, ꯏꯁꯥꯒꯤ ꯏꯊꯣꯛ ꯄꯁꯛ ꯈꯪꯅ, ꯏꯟꯇꯤꯒ꯭ꯔꯤꯇꯤ ꯑꯃ ꯑꯄꯨꯟ ꯄꯨꯟꯁꯤꯟꯅ ꯍꯤꯡꯗꯅ ꯑꯩꯈꯣꯏ ꯑꯃꯠꯇ ꯑꯣꯏꯅ ꯑꯣꯏꯅꯔꯒ ꯇꯧꯃꯤꯟꯅꯁꯤ ꯍꯥꯏꯕꯁꯦ ꯑꯩ ꯊꯝꯖꯒꯦ꯫ ꯑꯗꯨ ꯃꯔꯨ ꯑꯣꯏꯅ ꯃꯔꯤ ꯂꯩꯅꯕ ꯂꯩꯉꯥꯛꯅꯅꯦ, ꯀꯨꯝꯍꯩ ꯌꯦꯡꯕꯨꯡ ꯌꯦꯡꯕꯤꯒꯅꯨ꯫ ꯂꯩꯉꯥꯛ ꯂꯩꯔꯤ, ꯁꯥꯁꯟ ꯂꯩꯔꯤ, ꯂꯩꯕꯥꯛ ꯑꯁꯦ ꯑꯥꯏꯟ ꯆꯠꯄ, ꯔꯨꯜ ꯆꯠꯄ ꯂꯩꯕꯥꯛꯅꯤ ꯍꯥꯏꯕꯗꯣ ꯊꯕꯛꯅ ꯎꯠꯄꯤꯌꯨ꯫ ꯑꯗꯣ ꯑꯗꯨꯒꯨꯝꯕ ꯑꯐꯕ ꯂꯩꯉꯥꯛ ꯑꯣꯏꯔꯒꯅꯦ, ꯅꯣꯏꯒꯤ ꯐꯣꯇꯣ ꯃꯤꯇꯝ ꯁꯥꯖꯔꯒꯅꯦ, ꯅꯣꯏꯒꯤ ꯅꯈꯣꯡꯗ ꯅꯣꯏꯅ ꯊꯨꯞꯈ꯭ꯔꯒꯁꯨꯅꯦ, ꯇꯨꯡꯒꯤ ꯃꯤꯔꯣꯟꯅꯅꯦ, ꯂꯩ ꯀꯠꯂꯒꯅꯦ, ꯅꯣꯏ ꯄꯨꯟꯁꯤ ꯋꯥꯔꯤꯗꯣ ꯂꯥꯏꯔꯤꯛ ꯇꯝꯍꯧꯕ ꯑꯣꯏꯒꯦꯕ꯫ ꯑꯩ ꯍꯥꯏꯖꯒꯦ꯫ Okay, thank you very much. ꯑꯣꯖꯥ, ꯃꯁꯤꯗ ꯑꯩꯈꯣꯏꯒꯤ ꯇꯤꯟꯇꯦꯗ ꯒ꯭ꯂꯥꯁ ꯅꯞꯄꯒꯤ ꯃꯇꯥꯡꯁꯤꯁꯨ ꯑꯩꯈꯣꯏꯅ ꯁꯨꯝ ꯊꯦꯡꯅꯖꯕꯗ, ꯀꯅꯥꯒꯨꯝꯕ ꯑꯩꯈꯣꯏꯒꯤ ꯃꯁꯜ ꯄꯥꯋꯔ ꯂꯩꯕ ꯃꯆꯥ ꯃꯁꯨ ꯑꯣꯏꯇꯥꯔꯒꯗꯤ ꯑꯩꯈꯣꯏ ꯕꯥꯗ ꯐꯣꯟ ꯇꯧꯒꯦ ꯍꯥꯏꯔꯒ ꯁꯦꯠꯀꯗꯧꯔꯤꯕ ꯉꯁꯥꯏꯒꯤ ꯇ꯭ꯔꯥꯐꯤꯛ ꯄꯨꯂꯤꯁꯄꯨ ꯑꯣꯏꯔꯣ ꯑꯗꯨꯝ ꯊꯥꯗꯣꯛꯈꯤꯕ꯫ ꯃꯤꯆꯪ ꯃꯤꯈꯥꯏ ꯅꯥꯏꯕꯁꯦ, ꯂꯣꯗꯁꯨ, ꯑꯥꯏꯟꯗꯁꯨ ꯃꯤꯆꯪ ꯃꯤꯈꯥꯏ ꯅꯥꯏꯕ꯫ ꯇꯤꯟꯇꯦꯗ ꯒ꯭ꯂꯥꯁꯁꯤ ꯇꯁꯦꯡꯅ ꯃꯁꯤ ꯑꯣꯐꯤꯁꯔ ꯑꯗꯒꯤ ꯄꯥꯋꯔ ꯂꯩꯕ ꯃꯤꯁꯤꯡꯅ ꯅꯞꯄꯒꯗꯤ ꯑꯗꯨꯝ ꯌꯥꯕ꯫ VVI ꯑꯗꯒꯤ VIP ꯀꯩꯒꯨꯝꯕ ꯈꯔꯕꯨꯗꯤ ꯑꯗꯨꯝ ꯂꯩ꯫ ꯍꯣꯏ, ꯑꯗꯨꯁꯨ ꯃꯣꯏ ꯂꯩꯌꯦꯕꯀꯣ, ꯌꯥꯏꯌꯦꯕ꯫ ꯑꯗꯩ ꯀꯩꯅꯣ ꯇꯥꯛꯄꯤꯔꯤꯗꯣ꯫ ꯑꯗꯨ ꯅꯠꯇꯅ ꯑꯩꯈꯣꯏꯒꯤ ꯑꯩ ꯏꯄꯥꯗꯤ ꯑꯣꯐꯤꯁꯥꯔ ꯑꯣꯏꯔꯦ, ꯑꯗꯨ ꯑꯣꯏꯔꯦ ꯍꯥꯏꯔꯀꯥꯟꯗ ꯃꯥꯅ ꯊꯧꯔꯛꯄꯗ ꯇ꯭ꯔꯥꯐꯤꯛ ꯄꯨꯂꯤꯁꯀꯤ ꯀꯟꯁꯇꯦꯕꯜ ꯑꯃꯅ ꯀꯩ ꯑꯃꯅ ꯃꯥꯗꯤ ꯑꯥꯏꯟꯗꯨ ꯉꯥꯛ ꯆꯠꯆꯔꯤꯗꯣ ꯂꯧꯊꯣꯛꯀꯦꯗ, "ꯅꯪ ꯀꯅꯥꯅꯣ? ꯑꯩ ꯀꯅꯥ ꯃꯆꯥꯅꯣ ꯈꯪꯕ꯭ꯔꯣ ꯅꯪ? ꯅꯪ ꯑꯗꯨ ꯇꯧ ꯌꯥꯕ꯭ꯔꯣ? ꯑꯩ ꯑꯗꯨ ꯃꯆꯥꯅꯤꯅꯦ, ꯑꯩ ꯇꯦꯂꯤꯐꯣꯟ ꯇꯧꯒꯦ꯫ ꯗꯦꯗꯤ, ꯑꯁꯤ ꯁꯤ ꯇꯧꯋꯦ꯫" ꯑꯗꯩ ꯄꯥꯋꯔ ꯈꯨꯠꯇ ꯄꯥꯏ ꯁꯤꯖꯤꯟꯅꯩꯌꯦꯕ꯫ ꯑꯥꯏꯟ ꯂꯩꯁꯤꯗꯤ ꯑꯆꯧꯕ ꯂꯩꯒꯦ ꯂꯩꯕꯗꯣ, ꯑꯗꯒꯤ ꯚꯥꯔꯠꯀꯤ ꯄ꯭ꯔꯁꯤꯗꯦꯟꯗꯒꯤꯅ ꯁ꯭ꯋꯤꯄꯔ ꯐꯥꯎꯕ, ꯑꯗꯨ ꯑꯥꯏꯟꯁꯤ ꯂꯣꯏꯅꯃꯛ, ꯑꯥꯏꯟꯗ ꯈꯦꯠꯅꯕ ꯂꯩꯇꯦꯕ꯫ ꯑꯥꯏꯟ ꯚꯣꯠ ꯊꯥꯗꯔꯤꯁꯤꯕꯨ ꯃꯈꯣꯡ ꯇꯦꯛꯄ ꯑꯃꯒ ꯃꯃꯤꯠ ꯇꯥꯡꯕ ꯑꯃꯒ ꯚꯥꯔꯠ ꯄ꯭ꯔꯁꯤꯗꯦꯟ ꯆꯞ ꯃꯥꯟꯅꯔꯤꯅꯤꯅꯦ꯫ ꯚꯣꯠꯇ ꯄꯤꯔꯤꯕꯁꯤꯕꯣꯕ꯫ ꯑꯗꯨꯃꯥꯏꯅ ꯇꯧꯕ ꯌꯥꯎꯏ꯫ ꯑꯗꯨꯃꯥꯏꯅ ꯇꯧꯕꯤꯒꯅꯨ, ꯑꯩꯈꯣꯏ ꯇꯧꯕꯤꯒꯅꯨ ꯍꯥꯏꯕ ꯋꯥꯔꯛꯄꯤꯌꯨ꯫ ꯍꯣꯝ ꯁ꯭ꯀꯨꯂꯤꯡꯗꯣ ꯐꯖꯅ ꯇꯝꯕꯤꯔꯣ ꯏꯆꯥꯗ꯫ ꯑꯆꯧ ꯑꯁꯥꯡꯒꯤ ꯃꯆꯥ ꯑꯩꯈꯣꯏ ꯁꯪꯒꯦꯅ, "ꯑꯦ, ꯅꯪꯅꯅꯦ, ꯑꯩꯅ ꯑꯆꯧ ꯑꯁꯥꯡ ꯃꯆꯥꯅꯦꯅ ꯅꯪꯅꯅꯦ ꯑꯗꯨꯃꯥꯏꯅ ꯇꯧꯕ ꯌꯥꯗꯦꯀꯣ꯫ ꯅꯪ ꯐꯖꯅ ꯆꯠꯀꯗꯕꯅꯤ꯫ ꯑꯩꯅ ꯑꯆꯧ ꯑꯁꯥꯡ ꯑꯣꯏꯕ ꯑꯣꯏꯔꯒꯁꯨ ꯑꯩꯁꯨ ꯑꯥꯏꯟꯒꯤ ꯃꯇꯨꯡꯗ ꯆꯠꯂꯤꯕꯅꯤ꯫ ꯅꯪ ꯑꯗꯨꯃꯥꯏꯅ ꯇꯧꯔꯒꯗꯤ ꯑꯩꯁꯦ ꯂꯣꯏꯔꯦ꯫" ꯑꯗ ꯇꯧꯒꯦ ꯍꯥꯏꯅ ꯃꯆꯥ ꯃꯁꯨꯗꯣ ꯐꯖꯅ ꯇꯧꯕ꯫ ꯑꯗꯣ ꯍꯥꯏꯒꯗꯕꯅꯦꯕ꯫ ꯅꯪꯅꯅꯦ ꯇꯤꯟꯇꯦꯗ ꯒ꯭ꯂꯥꯁ ꯅꯞꯄꯒ ꯒꯥꯔꯤ ꯊꯧꯕ ꯆꯠꯄ ꯌꯥꯗꯦꯀꯣ꯫ ꯑꯗꯣ ꯑꯩ ꯑꯣꯏꯗꯦ, ꯃꯄꯥ ꯑꯩ ꯌꯣꯜꯂꯦ, ꯃꯄꯥ ꯀꯅꯥꯅꯣ? ꯑꯩ ꯑꯣꯐꯤꯁꯥꯔꯅ ꯍꯥꯏꯔꯛꯀꯅꯤ꯫ ꯍꯥꯏꯅ ꯃꯆꯥꯗꯣ ꯐꯖꯅ ꯍꯣꯝ ꯁ꯭ꯀꯨꯂꯤꯡꯗꯣ ꯇꯧꯒꯗꯕ, ꯗꯨꯁ ꯑꯦꯟ don't ꯀꯣ, ꯇꯧꯔꯣꯏꯗꯧꯕ ꯃꯌꯥꯝꯗꯣ ꯇꯥꯛꯄꯤꯔꯒ ꯇꯧꯕꯤꯌꯣꯕ꯫ ꯑꯗꯨ ꯅꯠꯇꯅ ꯇꯧ, ꯏꯄꯥ ꯂꯩꯔꯤ꯫ ꯍꯥ, ꯇꯧ ꯆꯠꯆꯔꯣ, ꯏꯄꯥ ꯂꯩꯔꯤ꯫ ꯏꯄꯥꯒꯤ ꯂꯥꯏꯁꯦꯟꯁ ꯇꯣꯡꯕꯒꯤ ꯇꯧꯔꯤꯗꯨꯗꯤ, ꯍꯥ? ꯑꯗꯣꯝꯗ ꯑꯣꯏꯅ ꯆꯠꯄ ꯇꯥꯔꯒꯗꯤ ꯍꯥꯏꯕꯅꯤꯀꯣ, ꯇꯧꯏ ꯍꯥꯏꯕ ꯅꯠꯇꯦꯀꯣ꯫ ꯑꯗꯨꯃꯥꯏꯅ ꯏꯟꯁꯤꯟꯕꯤꯕ ꯇꯥꯔꯒꯗꯤ ꯍꯥꯏꯕꯅꯤꯀꯣ꯫ ꯌꯥꯎꯗꯕ ꯅꯠꯇꯦ, ꯌꯥꯎꯋꯦ꯫ ꯃꯗꯨꯒꯨꯝꯕ ꯃꯌꯥꯝ ꯑꯗꯨ ꯇꯧꯕꯤꯒꯅꯨ꯫